ꯅꯍꯥꯟ ꯁꯤꯅꯦꯕ ꯑꯩꯅ ꯄꯣꯁ ꯑꯃ ꯊꯦꯡꯅꯩ ꯍꯥꯏꯕ ꯐꯦꯁꯕꯨꯛꯇ꯫ ꯅꯨꯄꯤꯒꯤꯗꯤ ꯃꯧ ꯑꯣꯏꯔꯗꯤ ꯗ꯭ꯔꯦꯁ ꯑꯃ ꯆꯦꯟꯖ ꯇꯧꯏ, ꯃꯧꯅꯦꯁꯦ ꯈꯪꯉꯦ ꯁꯤꯅꯦꯕ꯫ ꯑꯗꯨꯒ ꯅꯨꯄꯥꯒꯤꯗꯤ ꯂꯨꯍꯣꯡꯉꯁꯨ ꯗ꯭ꯔꯦꯁꯁꯦ ꯇꯣꯉꯥꯟꯕ ꯂꯩꯇꯦ, ꯑꯗꯨꯅ ꯅꯨꯄꯤ ꯊꯤꯔꯕ ꯅꯨꯄꯥꯅꯤꯁꯦ ꯈꯪꯗꯦ ꯁꯤꯅꯦ꯫ ꯑꯗꯨꯅ ꯁꯤ ꯃꯇꯥꯡꯁꯦ ꯌꯥꯝ ꯅꯨꯡꯉꯥꯏꯇꯦ ꯁꯤꯅꯤ꯫ ꯑꯩꯅ ꯍꯥꯏꯅꯤꯡꯉꯤꯗꯤ ꯀꯩꯗꯧꯕꯩꯗꯤ ꯍꯥꯟꯅ ꯅꯣꯏ ꯃꯧꯒꯤ ꯗ꯭ꯔꯦꯁ ꯍꯥꯏꯅ ꯇꯣꯉꯥꯟꯅ ꯀꯩꯗꯧꯕꯩ ꯊꯝꯃꯨꯔꯤꯒꯦ ꯁꯤꯅꯤ꯫ ꯍꯥ? ꯃꯣꯏꯅ ꯊꯝꯃꯣ ꯍꯥꯏꯈꯤꯕ꯭ꯔꯕ? ꯃꯣꯏꯅꯒ ꯑꯁꯦ ꯃꯀꯣꯛꯀ ꯀꯨꯞꯁꯟꯗꯅ ꯑꯩꯗꯤ ꯂꯨꯍꯣꯡꯉꯕꯅꯤ ꯀꯥꯏꯅ ꯍꯪꯒꯄꯥꯟꯒꯤ ꯐꯤꯒꯗꯣ ꯐꯤꯗꯣꯟꯒ ꯆꯤꯡꯈꯠꯇꯅ ꯃꯣꯏꯅ ꯈꯠꯆꯔꯨꯕꯩꯅꯦꯕ ꯑꯗꯣ꯫ ꯃꯣꯏꯅ ꯈꯠꯆꯔꯨꯕꯩ ꯅꯨꯄꯥꯁꯤꯡꯗꯤ ꯂꯦꯝꯅ ꯑꯗꯨꯝ ꯇꯨꯃꯤꯟꯅ ꯃꯥꯏ ꯁꯦꯠꯐꯝ ꯊꯣꯛꯄ ꯈꯔ ꯁꯦꯠꯂ ꯂꯩꯔꯤꯁꯤꯅꯦꯕ꯫ ꯑꯗꯨꯒ ꯑꯃꯨꯛꯁꯨ ꯅꯨꯄꯥꯁꯤꯡꯗꯨꯁꯨ ꯑꯃꯨꯛ ꯇꯥꯏꯅꯕꯤꯅꯦꯕ ꯃꯣꯏꯅ ꯁꯦꯠꯆꯜꯂꯨꯔꯒ꯫ ꯍꯧꯖꯤꯛꯀꯥꯟ ꯑꯉꯥꯡꯁꯤꯡꯒꯤ ꯐꯦꯁꯕꯨꯛꯀꯤ ꯄ꯭ꯔꯣꯐꯥꯏꯜꯗ ꯌꯦꯡꯉꯨꯅꯦ꯫ ꯑꯁ, ꯃꯧ ꯃꯥꯟꯗ꯭ꯔꯤ ꯌꯦꯡꯉꯨ ꯀꯥꯏꯔꯒ ꯁꯥꯔꯒ ꯇꯧꯔꯒ ꯏꯈꯠ ꯈꯠꯂꯤ ꯈꯠꯂꯤ, ꯑꯗꯨꯒ ꯂꯞꯔꯤꯒ ꯈꯔ ꯐꯪꯉ ꯀꯃꯦꯟꯗꯒ "ꯑꯁ, ꯌꯥꯝ ꯃꯥꯜꯂꯦ ꯚꯥꯏ" ꯀꯥꯏꯅ ꯃꯣꯏ ꯃꯃꯥꯟꯅꯕꯤꯁꯤꯡꯅ "ꯏꯁꯤꯕꯤ ꯏꯇꯥ, ꯃꯧ ꯈꯨꯃꯥꯟ ꯑꯃ, ꯑꯁ, ꯅꯪ ꯃꯧ ꯑꯣꯏꯔꯗꯤ ꯐꯖꯅꯤ" ꯀꯥꯏ ꯍꯥꯏꯔꯒ ꯍꯔꯥꯎꯔꯒ꯫ ꯅꯨꯄꯥ ꯑꯝꯇ ꯑꯩ ꯅꯨꯄꯤ ꯊꯤꯔꯕ ꯃꯥꯜꯂꯕꯅ ꯐꯣꯇꯣ ꯊꯥꯒꯠꯄ ꯎꯈ꯭ꯔꯕꯕ ꯐꯦꯁꯕꯨꯛꯇ? ꯍꯥ, ꯑꯩꯁꯦ ꯅꯨꯄꯤ ꯊꯤꯕ ꯃꯥꯜꯂꯕ, ꯏꯆꯥ ꯂꯩꯕ ꯃꯥꯜꯂꯕ꯭ꯔꯥꯅ ꯑꯩ ꯅꯣꯡꯇ ꯎꯗ꯭ꯔꯤꯕ꯫ ꯑꯩ ꯅꯨꯄꯤꯒꯤꯗꯤ ꯂꯣꯏꯔꯦ꯫ ꯅꯨꯄꯤꯒꯤꯗꯤ ꯂꯣꯏꯔꯦ꯫ ꯂꯣꯏꯔꯦ꯫ ꯑꯃ ꯑꯗꯨꯝ ꯍꯥꯏꯖꯜꯂꯣ ꯌꯥꯔꯦ꯫ ꯇꯪꯈꯥꯏ, ꯇꯪꯈꯥꯏ, ꯇꯪꯈꯥꯏ꯫ ꯑꯗꯨ ꯚꯥꯏ, ꯁꯤꯒꯤ ꯃꯇꯥꯡꯗ ꯋꯥꯔꯤ ꯁꯥꯟꯅꯩꯁꯦ, ꯊꯥꯏꯅꯒꯤꯗꯤ ꯑꯩ ꯀꯩꯝ ꯈꯪꯉꯛꯄꯁꯨ ꯅꯠꯇꯦꯀꯣ꯫ ꯏꯁꯥꯃꯛ ꯅꯨꯄꯤ ꯊꯤꯕꯁꯨ ꯅꯠꯇ꯭ꯔꯤ, ꯑꯩꯅ ꯃꯧꯁꯨ ꯅꯣꯡꯇ ꯑꯣꯏꯔꯨꯗ꯭ꯔꯤ꯫ ꯑꯗꯨꯒ ꯁꯤꯒꯤ ꯃꯇꯥꯡꯗ ꯋꯥꯈꯜ ꯐꯣꯡꯗꯣꯛꯏꯁꯤꯕꯨ ꯀꯩꯒꯤꯅꯣ ꯑꯩꯅ? ꯚꯥꯏ, ꯁꯤ ꯄꯣꯠꯁꯤ ꯐꯩ ꯑꯗꯨꯅꯅꯤ꯫ ꯈꯪꯗꯦ, ꯑꯩꯁꯨ ꯄꯉꯥꯡ ꯉꯥꯡ ꯊꯣꯛꯈ꯭ꯔꯦ꯫ ꯏꯅꯦ, ꯃꯥꯏꯁꯨ ꯈꯤꯇ ꯍꯥꯏꯕꯤꯌꯨ꯫ ꯚꯥꯏ, ꯑꯩ ꯌꯥꯝꯗꯤ ꯊꯛꯇꯕꯅꯤ, ꯑꯗꯣ ꯅꯪꯅ ꯍꯥꯏꯔꯕꯅꯤꯅ ꯒ꯭ꯂꯥꯁ 24ꯁꯤꯗꯪ ꯁꯨꯖꯜꯂꯒꯦ꯫ ꯏꯅꯦꯁꯦ ꯐꯦꯃꯤꯅꯤꯁꯅꯦ ꯍꯥꯏꯕꯁꯤ ꯀꯥꯎꯒꯅꯨ ꯀꯣ꯫ ꯅꯣꯏ ꯑꯗꯨꯒꯨꯝꯕ ꯋꯥꯈꯜ ꯆꯦꯟꯕ ꯅꯨꯄꯥꯁꯤꯗꯤꯀꯣ, ꯊꯠ ꯊꯠ ꯍꯦꯛꯇ ꯁꯤ ꯃꯐꯝꯁꯤꯗ ꯍꯦꯛꯇ ꯍꯥꯠꯇꯣꯛꯀꯗꯕ꯫ ꯅꯣꯏ ꯃꯩꯇꯩꯗꯣ ꯍꯨ ꯂꯣꯏ ꯍꯥꯞꯈ꯭ꯔꯕꯅꯤ꯫ ꯍꯨꯗꯨꯒꯤ ꯃꯊꯛꯇ ꯑꯩꯅ ꯍꯨ ꯈꯔ ꯑꯦꯛꯁꯇ꯭ꯔꯥ ꯍꯦꯟꯅ ꯍꯥꯞꯈ꯭ꯔꯕꯅꯤ꯫ ꯁꯤꯔꯣ! ꯁꯤꯔꯣ, ꯁꯤꯔꯣ! ꯑꯩꯈꯣꯏꯅ ꯁꯦꯠꯄ ꯄꯣꯠꯇ ꯋꯥꯊꯤ ꯋꯥꯔꯦꯝꯒ ꯉꯥꯡꯉꯗꯅ꯫ ꯅꯣꯏ ꯑꯅꯤ ꯁꯤꯔꯣ!